ꯑꯥꯔꯃꯤ ꯖꯣꯕꯀꯤ ꯃꯇꯥꯡꯗ ꯈꯖꯤꯛꯇꯪ ꯊꯝꯕꯤꯔꯝꯃꯣꯅ ꯍꯥꯏꯔꯤ, ꯁꯥꯔ꯫ ꯑꯥꯔꯃꯤꯒꯤꯁꯤ ꯑꯩꯈꯣꯏꯅ ꯑꯍꯥꯟꯕ ꯂꯦꯚꯦꯜꯁꯤꯅ ꯑꯩꯈꯣꯏ ꯁꯤꯐꯥꯏꯒꯤ ꯂꯦꯚꯦꯜ ꯍꯥꯏꯕ ꯇꯥꯔꯦ꯫ ꯑꯗꯨꯒ ꯑꯦꯌꯥꯔ ꯐꯣꯔꯁꯇꯁꯨ ꯑꯦꯌꯥꯔꯃꯦꯟ ꯑꯣꯏꯅ, ꯑꯗꯒꯤ ꯅꯦꯚꯤꯗꯁꯨ ꯁꯦꯂꯔ ꯑꯣꯏꯅ ꯆꯪꯕꯁꯤꯅ ꯐꯥꯔꯁ ꯂꯦꯚꯦꯜ꯫ ꯑꯗꯨꯒꯤ ꯐꯥꯔꯁ ꯂꯦꯚꯦꯜꯁꯤꯗ ꯆꯪꯕꯒꯤꯗꯤ ꯑꯥꯔꯃꯤꯒꯤꯗ ꯑꯥꯔꯃꯤ www.joinindianarmy.nic.in ꯑꯗꯨꯒꯤ ꯋꯦꯕꯁꯥꯏꯠꯇ ꯆꯪꯕꯤꯌꯨ꯫ ꯑꯗꯨꯒ ꯑꯗꯨꯝ ꯃꯈꯣꯏꯒꯤꯗ ꯃꯈꯣꯏꯒꯤ ꯔꯤꯀ꯭ꯔꯨꯠꯃꯦꯟ ꯔꯦꯂꯤ ꯇꯧꯕꯒꯤ ꯃꯇꯝ ꯑꯗꯨꯝ ꯂꯥꯛꯄꯅꯤ꯫ ꯑꯦꯌꯥꯔ ꯐꯣꯔꯁꯀꯤꯁꯨ ꯑꯗꯨꯃꯥꯏꯅ ꯃꯈꯣꯏꯒꯤ ꯋꯦꯕꯁꯥꯏꯠꯇ ꯑꯗꯨꯝ ꯆꯪꯕ ꯌꯥꯏ, ꯅꯦꯚꯤꯒꯤꯁꯨ ꯑꯗꯨꯃꯥꯏꯅ ꯋꯦꯕꯁꯥꯏꯠꯁꯤꯡꯗ ꯆꯪꯕ ꯌꯥꯏ꯫ ꯑꯗꯨ ꯃꯈꯣꯏꯒꯤꯁꯤ ꯍꯧꯖꯤꯛ ꯇꯧꯔꯤꯁꯤ ꯑꯦꯔꯤꯌꯥ ꯑꯦꯔꯤꯌꯥꯗ ꯃꯈꯣꯏꯒꯤ ꯕ꯭ꯔꯥꯟꯆ ꯔꯤꯀ꯭ꯔꯨꯇꯤꯡ ꯑꯣꯐꯤꯁ ꯂꯩ꯫ ꯑꯗꯨꯃꯥꯏꯅ ꯑꯩꯈꯣꯏꯒꯤꯁꯨ ꯗꯤꯃꯥꯄꯨꯔꯗ ꯕ꯭ꯔꯥꯟꯆ ꯔꯤꯀ꯭ꯔꯨꯇꯤꯡ ꯑꯣꯐꯤꯁ ꯂꯩ꯫ ꯃꯗꯨꯅ ꯃꯇꯝ ꯃꯇꯝꯗ ꯑꯩꯈꯣꯏꯒꯤꯗ ꯔꯤꯀ꯭ꯔꯨꯠꯃꯦꯟ ꯁꯦꯗꯨꯜ ꯃꯈꯣꯏꯒꯤ ꯋꯦꯕꯁꯥꯏꯠꯇ ꯆꯪꯉꯒ ꯌꯦꯡꯕ ꯀꯥꯟꯗ ꯔꯤꯀ꯭ꯔꯨꯠꯃꯦꯟ ꯁꯦꯗꯨꯜ ꯂꯩꯔꯝꯒꯅꯤ꯫ ꯑꯗꯣ ꯃꯈꯣꯏꯒꯤꯁꯤ ꯑꯍꯥꯟꯕ ꯀꯝꯄꯤꯇꯤꯁꯟ ꯑꯃ ꯇꯧꯏ ꯑꯣꯟꯂꯥꯏꯟꯗ ꯃꯈꯣꯏꯅ ꯑꯦꯄ꯭ꯂꯥꯏ ꯇꯧꯔꯕ ꯃꯇꯨꯡꯗ꯫ ꯑꯗꯨ ꯑꯣꯟꯂꯥꯏꯟꯗ ꯃꯈꯣꯏꯅ ꯑꯦꯄ꯭ꯂꯥꯏ ꯇꯧꯗꯧꯔꯤꯕ ꯃꯐꯝꯗꯨꯗ ꯑꯩꯈꯣꯏꯒꯤ ꯁꯦꯝꯄꯜ ꯀꯣꯏꯁꯟ ꯄꯦꯄꯔ ꯃꯈꯣꯏ ꯗꯥꯎꯟꯂꯣꯗ ꯇꯧꯕ ꯌꯥꯏ꯫ ꯁꯦꯝꯄꯜ ꯀꯣꯏꯁꯟ ꯄꯦꯄꯔꯗꯨ ꯗꯥꯎꯟꯂꯣꯗ ꯇꯧꯔꯒ ꯃꯈꯣꯏꯅ ꯍꯪꯉꯤꯕ ꯃꯑꯣꯡꯗꯨ ꯈꯪꯉꯒ, ꯑꯗꯨꯒ ꯂꯥꯏꯔꯤꯛꯁꯨ ꯃꯌꯥꯝ ꯑꯃ ꯑꯩꯈꯣꯏ ꯑꯣꯟꯂꯥꯏꯟꯗ ꯆꯦꯟꯕ ꯌꯥꯏ, ꯅꯠꯇ꯭ꯔꯒ ꯃꯄꯥꯟꯗꯒꯤ ꯂꯩꯔꯁꯨ ꯌꯥꯏ꯫ ꯂꯩꯔꯒ ꯑꯗꯨꯃꯥꯏꯅ ꯀꯝꯄꯤꯇꯤꯁꯟꯗꯨ, ꯑꯍꯥꯟꯕ ꯀꯝꯄꯤꯇꯤꯁꯟꯗꯨ ꯐꯥꯎꯅꯕ ꯍꯣꯠꯅꯕꯤꯕ꯫ ꯑꯗꯨꯒ ꯇꯁꯦꯡꯅ ꯑꯥꯔꯃꯤꯗ ꯆꯪꯒꯦ ꯍꯥꯏꯔꯒꯗꯤ ꯏꯁꯥ ꯐꯤꯖꯤꯀꯦꯜꯂꯤ ꯐꯤꯠ ꯑꯣꯏꯕ, ꯃꯈꯣꯏꯒꯤ ꯐꯤꯖꯤꯀꯦꯜ ꯁ꯭ꯇꯦꯟꯗꯔꯠ ꯈꯔ ꯂꯩ꯫ ꯍꯥꯏꯔꯤꯕ ꯐꯤꯖꯤꯀꯦꯜ ꯁ꯭ꯇꯦꯟꯗꯔꯗꯨ ꯑꯦꯆꯤꯞ ꯇꯧꯕ ꯉꯝꯅꯅꯕ ꯔꯟꯅꯤꯡꯒꯨꯝꯕ, ꯄꯨꯁꯞꯀꯨꯝꯕ, ꯁꯤꯒꯨꯝꯕꯁꯤ ꯇꯧꯔꯒ ꯑꯩꯈꯣꯏ ꯍꯥꯟꯅꯗꯒꯤ ꯏꯁꯥꯁꯤ ꯈꯔ ꯐꯤꯠ ꯑꯣꯏꯍꯜꯂꯕ꯫ ꯃꯔꯝꯗꯤ ꯑꯥꯔꯃꯤꯗ ꯖꯣꯕꯁꯤ ꯃꯤ ꯌꯥꯝꯅ ꯆꯪꯉꯛꯄꯅꯤꯅ ꯀꯝꯄꯤꯇꯤꯁꯟ ꯌꯥꯝꯅ ꯇꯐ ꯑꯣꯏ꯫ ꯑꯗꯨꯅ ꯀꯝꯄꯤꯇꯤꯁꯟ ꯇꯐ ꯑꯣꯏꯕꯅꯤꯅ ꯉꯁꯥꯏꯒꯤ ꯔꯤꯇꯟꯗ ꯄꯥꯁ ꯇꯧꯔꯒꯁꯨ ꯐꯤꯖꯤꯀꯦꯜꯗ ꯇꯧꯔꯤꯁꯤ ꯃꯁꯤ ꯁꯦꯂꯦꯛꯁꯟ ꯅꯠꯇꯦ, ꯑꯩꯈꯣꯏ ꯈꯠꯇꯣꯛꯄ ꯍꯥꯏꯕꯅꯤ꯫ ꯈꯟꯕ ꯅꯠꯇꯦꯕ, ꯈꯠꯇꯣꯛꯄꯅꯦꯕ꯫ ꯃꯤꯁꯤ ꯌꯥꯝꯃꯜꯂꯛꯇꯅ ꯌꯥꯔꯤꯃꯈꯩ ꯈꯠꯇꯣꯛꯈꯤꯕꯁꯤꯅꯦꯕ ꯇꯧꯔꯤꯁꯦ, ꯑꯥꯔꯃꯤꯅ ꯇꯧꯔꯤꯁꯦ꯫ ꯑꯗꯨꯅ ꯈꯠꯇꯣꯛꯄꯗꯨꯗ ꯌꯥꯎꯔꯣꯏꯒꯦ ꯍꯥꯏꯇꯥꯔꯒꯗꯤ ꯆꯦꯜꯂꯛꯏꯕ ꯃꯤꯗꯨꯗ ꯐꯥꯁ ꯇꯥꯊꯣꯛꯑ ꯂꯣꯏꯔꯦ꯫ ꯒ꯭ꯔꯨꯞ ꯑꯃ ꯆꯦꯜꯍꯟꯕꯗꯨꯗ ꯒ꯭ꯔꯨꯞ ꯆꯦꯜꯂꯤꯕ ꯃꯤꯗꯨꯗ ꯒ꯭ꯔꯨꯞꯇꯨꯗ ꯐꯥꯁ ꯇꯥꯔꯗꯤ ꯀꯩꯗꯧꯅꯨꯡꯗ ꯅꯪ ꯁꯦꯂꯦꯛ ꯇꯧꯗꯅꯕꯒꯤ ꯃꯔꯝ ꯂꯩꯔꯔꯣꯏ꯫ ꯑꯗꯨꯅ ꯑꯩꯈꯣꯏꯅ ꯀꯝꯄꯤꯇꯤꯁꯟꯗꯨꯗꯁꯨ, ꯑꯏꯕꯒꯤ ꯀꯝꯄꯤꯇꯤꯁꯟꯗꯨꯗꯁꯨ ꯐꯥꯁ ꯇꯥꯅꯕ ꯍꯣꯠꯅꯕ, ꯐꯥꯁ, ꯁꯦꯀꯦꯟ, ꯊꯔꯗ, ꯃꯥꯒꯤ ꯃꯦꯔꯤꯠꯇ ꯋꯥꯡꯅꯅꯕ ꯍꯣꯠꯅꯕ, ꯑꯗꯨꯒ ꯉꯁꯥꯏꯒꯤ ꯐꯤꯖꯤꯀꯦꯜ ꯑꯦꯛꯇꯤꯚꯤꯇꯤꯗꯨꯗꯁꯨ ꯋꯥꯡꯅꯕ ꯍꯣꯠꯅꯕ, ꯑꯗꯨꯒ ꯑꯩꯈꯣꯏꯒꯤ ꯐꯤꯖꯤꯀꯦꯜ ꯁ꯭ꯇꯦꯟꯗꯔꯒꯤ ꯃꯦꯗꯤꯀꯦꯜ ꯆꯦꯛꯑꯞ ꯍꯥꯏꯕ ꯑꯃꯁꯨ ꯂꯩ꯫ ꯑꯗꯨꯅ ꯑꯩꯈꯣꯏꯒꯤ ꯍꯧꯖꯤꯛ ꯑꯥꯔꯃꯤ ꯑꯣꯐꯤꯁꯥꯔ ꯑꯣꯏꯕ ꯑꯥꯔꯃꯤ ꯗꯣꯛꯇꯔꯁꯨ ꯂꯩꯔꯦ ꯑꯩꯈꯣꯏꯒꯤꯗ꯫ ꯑꯗꯨ ꯃꯈꯣꯏꯒ ꯇꯥꯟꯅꯔꯒ ꯏꯁꯥꯒꯤ ꯐꯤꯖꯤꯀꯦꯜ ꯆꯦꯛꯑꯞꯀꯁꯨ ꯇꯧꯔꯒ ꯏꯁꯥꯗ ꯑꯁꯣꯏꯕ ꯂꯩꯇꯦ ꯍꯥꯏꯔꯒꯗꯤ, ꯀꯅꯥꯒꯨꯝꯕ ꯑꯥꯔꯃꯤ ꯅꯠꯇ꯭ꯔꯒ ꯑꯦꯌꯥꯔ ꯐꯣꯔꯁ ꯆꯪꯒꯦ ꯍꯥꯏꯇꯥꯔꯒꯗꯤ ꯑꯗꯨꯃꯥꯏꯅ ꯍꯣꯠꯅꯕꯤꯕ꯫ ꯗꯤꯁꯅ ꯂꯦꯚꯦꯜ 1꯫ ꯑꯗꯒꯤ ꯑꯅꯤꯁꯨꯕ ꯂꯦꯚꯦꯜꯗ ꯑꯩꯈꯣꯏꯅ ꯑꯣꯐꯤꯁꯥꯔ ꯑꯃ ꯑꯣꯏꯅ ꯆꯪꯒꯦ ꯍꯥꯏꯔꯒꯅ, ꯑꯣꯐꯤꯁꯥꯔꯒꯤꯁꯤ ꯑꯍꯥꯟꯕ 12 ꯂꯣꯏꯔꯛꯄꯗ ꯑꯩꯈꯣꯏꯅ NDA exam ꯊꯥꯕ ꯌꯥꯏ꯫ NDA ꯑꯦꯛꯖꯥꯝꯁꯤ ꯑꯩꯅ ꯍꯥꯏꯖꯔꯤꯁꯤ ꯀ꯭ꯂꯥꯁ 11ꯗꯒꯤ ꯍꯧꯅ ꯈꯟꯕꯤꯔꯣ꯫ ꯀ꯭ꯂꯥꯁ 11ꯗꯒꯤ ꯍꯧꯅ ꯆꯍꯤ ꯑꯃꯗ ꯑꯅꯤꯔꯛ ꯇꯧꯏ NDA return ꯑꯦꯛꯖꯥꯝꯁꯤ꯫ ꯑꯗꯨꯅ ꯑꯩꯈꯣꯏꯅ ꯌꯨꯅꯤꯌꯟ ꯄꯕ꯭ꯂꯤꯛ ꯁꯔꯚꯤꯁ ꯀꯃꯤꯁꯟꯒꯤ ꯊ꯭ꯔꯨꯗ ꯇꯧꯕꯅꯤ꯫ ꯑꯗꯨꯒ ꯑꯩꯈꯣꯏꯒꯤ ꯖꯣꯕ ꯁꯦꯟꯇꯔꯁꯤꯡꯗꯒꯤꯁꯨ ꯈꯪꯕ ꯌꯥꯔꯦ, ꯑꯗꯒꯤ ꯑꯩꯈꯣꯏꯒꯤ ꯏꯝꯄ꯭ꯂꯣꯏꯃꯦꯟ ꯅ꯭ꯌꯨꯁꯇꯒꯤꯁꯨ ꯈꯪꯕ ꯌꯥꯔꯦ, ꯑꯣꯟꯂꯥꯏꯟꯗꯁꯨ ꯃꯌꯥꯝ ꯑꯃ ꯃꯁꯤꯒꯤ ꯅꯣꯇꯤꯐꯤꯀꯦꯁꯟ ꯂꯥꯛꯏ꯫ ꯑꯗꯨꯅ ꯑꯩꯈꯣꯏꯅ NDAꯒꯤ ꯂꯥꯏꯔꯤꯛ ꯀꯔꯝꯍꯥꯏꯅ ꯄ꯭ꯔꯤꯄꯦꯌꯔ ꯇꯧꯒꯗꯃꯣ ꯍꯥꯏꯕꯗꯨ ꯂꯧꯕꯤꯔꯒ, NDAꯒꯤ ꯃꯇꯥꯡꯗ ꯀ꯭ꯂꯥꯁ 10ꯗꯒꯤ ꯍꯧꯅ ꯄꯥꯕ ꯍꯣꯠꯅꯕ ꯗꯔꯀꯥꯔ ꯑꯣꯏ꯫ ꯑꯗꯨꯒꯤ ꯃꯇꯨꯡꯗ ꯑꯩꯈꯣꯏ ꯔꯤꯇꯟꯁꯤ ꯄꯥꯁ ꯇꯧꯔꯕ ꯃꯇꯨꯡꯗ ꯁꯥꯔꯚꯤꯁ ꯁꯦꯂꯦꯛꯁꯟ ꯕꯣꯔꯗ ꯍꯥꯏꯅ SSB call ꯇꯧꯔꯛꯀꯅꯤ꯫ SSBꯁꯤ ꯅꯨꯃꯤꯠ 7ꯅꯤ ꯇꯧꯏ꯫ ꯅꯨꯃꯤꯠ 7ꯅꯤꯁꯤꯗ ꯗꯤꯐ꯭ꯔꯦꯟ ꯗꯤꯐ꯭ꯔꯦꯟ ꯇꯦꯁꯅꯤ꯫ ꯑꯍꯥꯟꯕꯗ ꯄꯔꯁꯅꯦꯂꯤꯇꯤ ꯇꯦꯁ, ꯑꯩꯈꯣꯏꯒꯤ ꯁꯥꯏꯀꯣꯂꯣꯖꯤꯀꯦꯜ ꯇꯦꯁ ꯇꯧꯏ꯫ ꯁꯥꯏꯀꯣꯂꯣꯖꯤꯀꯦꯜ ꯇꯦꯁꯀꯤ ꯃꯇꯨꯡꯗ ꯑꯩꯈꯣꯏ ꯚꯔꯕꯦꯜ, ꯅꯟ ꯚꯔꯕꯦꯜ ꯇꯦꯁ ꯑꯗꯨꯗ ꯌꯥꯎꯏ꯫ ꯑꯗꯒꯤ ꯊꯤꯃꯦꯇꯤꯛ ꯑꯦꯞꯇꯤꯆꯨꯠ ꯇꯦꯁ ꯇꯧꯏ, ꯋꯥꯔꯗ ꯑꯦꯁꯣꯁꯤꯌꯦꯁꯟ ꯇꯦꯁ ꯍꯥꯏꯅ ꯂꯩ꯫ ꯑꯗꯨꯃꯥꯏꯅ ꯑꯩꯈꯣꯏꯒꯤ ꯍꯧꯖꯤꯛ ꯑꯩꯈꯣꯏꯅ ꯌꯨꯇ꯭ꯌꯨꯕꯇ ꯑꯣꯄꯟ ꯁꯣꯔꯁꯇ ꯃꯌꯥꯝ ꯑꯃ ꯐꯪꯉꯦ꯫ ꯌꯨꯇ꯭ꯌꯨꯕꯇ ꯑꯥꯔꯃꯤ ꯑꯣꯐꯤꯁꯥꯔ ꯀꯃꯥꯏꯅ ꯑꯣꯏꯒꯗꯒꯦ, NDAꯒꯤ ꯀꯃꯥꯏꯅ ꯄ꯭ꯔꯤꯄꯦꯌꯔ ꯇꯧꯒꯗꯒꯦ ꯍꯥꯏꯅ ꯆꯪꯕ ꯃꯇꯝꯗ ꯑꯩꯈꯣꯏ ꯃꯗꯨꯒꯤ ꯄ꯭ꯔꯣꯁꯦꯁꯇꯨ ꯂꯣꯏꯅ ꯑꯦꯛꯁꯄ꯭ꯂꯦꯟ ꯇꯧꯕ ꯃꯌꯥꯝ ꯑꯃ ꯌꯥꯎꯔꯤꯕꯅꯤ꯫ ꯑꯗꯨꯅ ꯃꯌꯥꯝꯅ ꯃꯣꯕꯥꯏꯜꯁꯨ ꯂꯣꯏꯅ ꯂꯩꯅꯔꯕꯅꯤꯅ ꯍꯧꯖꯤꯛꯇꯤ ꯑꯣꯟꯂꯥꯏꯟꯗ ꯑꯗꯨꯝꯕ ꯑꯟꯑꯦꯀꯥꯗꯃꯤꯒꯤ ꯐ꯭ꯔꯤ ꯀꯣꯔꯁ ꯃꯌꯥꯝ ꯑꯃꯁꯨ ꯂꯩꯕꯅꯤ꯫ ꯑꯗꯨꯒꯨꯝꯕ ꯀꯣꯔꯁꯁꯤꯡꯗꯨ ꯑꯃ ꯌꯥꯎꯕꯤꯔꯕ꯫ ꯑꯗꯣ ꯑꯩꯅ ꯍꯥꯏꯖꯔꯤꯁꯤ, ꯑꯍꯥꯟꯕ ꯑꯩꯅ ꯑꯣꯐꯤꯁꯥꯔ ꯑꯣꯏꯒꯦ, NDAꯒꯤ ꯊ꯭ꯔꯨꯗ ꯆꯪꯒꯦ ꯍꯥꯏꯇꯥꯔꯒꯗꯤ ꯀ꯭ꯂꯥꯁ 11ꯗꯒꯤ ꯍꯧꯅ ꯃꯁꯤꯒꯤ ꯁꯦꯂꯦꯕꯁ, ꯃꯥꯒꯤ ꯁꯦꯂꯦꯕꯁꯇꯨ ꯗꯥꯎꯟꯂꯣꯗ ꯇꯧꯕꯤꯔꯣ꯫ ꯁꯦꯂꯦꯕꯁꯇꯨ ꯗꯥꯎꯟꯂꯣꯗ ꯇꯧꯔꯒ ꯃꯗꯨꯒꯤ ꯁꯕꯖꯦꯛꯁꯤꯡꯗꯨꯒꯤ ꯃꯇꯥꯡꯗ ꯄꯥꯕꯁꯤ ꯀꯔꯝꯍꯥꯏꯅ ꯇꯧꯅꯤ, ꯄ꯭ꯔꯤꯄꯦꯔꯦꯁꯟꯅ ꯀꯔꯝꯍꯥꯏꯅ ꯇꯧꯅꯤ ꯍꯥꯏꯕꯁꯦ ꯌꯨꯇ꯭ꯌꯨꯕꯇ ꯆꯪꯕꯤꯔꯒ ꯌꯦꯡꯕꯤꯔꯣ, ꯅꯠꯇ꯭ꯔꯒ ꯑꯩꯈꯣꯏꯒꯤ ꯋꯦꯕꯁꯥꯏꯠꯇ ꯆꯪꯉꯒ ꯌꯦꯡꯕꯤꯔꯣ꯫ ꯑꯗꯨꯒ ꯑꯗꯨꯃꯥꯏꯅ ꯄ꯭ꯔꯤꯄꯦꯔꯦꯁꯟꯁꯤ ꯍꯧꯔꯒ ꯐꯣꯔ ꯆꯥꯟꯁ, ꯆꯥꯟꯁ ꯃꯔꯤꯔꯛ ꯐꯪꯕꯅꯦ 12 ꯂꯣꯏꯕ ꯐꯥꯎꯗ꯫ ꯑꯗꯨꯒꯤ ꯆꯥꯟꯁ ꯃꯔꯤꯗꯨ ꯇꯧꯕ ꯀꯥꯟꯗ ꯏꯀꯥꯏ ꯏꯀꯥꯏꯗꯅ ꯏꯔꯥꯏ ꯂꯥꯏꯅ ꯑꯗꯨꯝ ꯑꯩꯈꯣꯏ ꯑꯥꯔꯃꯤ ꯑꯣꯐꯤꯁꯥꯔ ꯑꯃ ꯑꯣꯏꯕ ꯉꯝꯒꯅꯤ ꯍꯥꯏꯕꯁꯤꯃ ꯑꯩ ꯊꯝꯖꯒꯦ꯫ ꯑꯗꯨꯒꯤ ꯃꯇꯨꯡꯗ ꯀꯅꯥꯒꯨꯝꯕꯅ ꯏꯟꯖꯤꯅꯤꯌꯥꯔꯤꯡ ꯇꯝꯈ꯭ꯔꯕ, ꯏꯟꯖꯤꯅꯤꯌꯥꯔꯤꯡ ꯇꯧꯔꯕ ꯃꯇꯨꯡꯗꯁꯨ ꯑꯩꯈꯣꯏꯅ ꯏꯟꯖꯤꯅꯤꯌꯥꯔꯤꯡꯒꯤ ꯂꯥꯁ ꯏꯌꯥꯔꯗ ꯇꯦꯛꯅꯤꯀꯦꯜ ꯑꯦꯟꯇ꯭ꯔꯤ ꯁ꯭ꯀꯤꯝ ꯍꯥꯏꯅ ꯑꯃ ꯆꯪꯕ ꯌꯥꯏ꯫ ꯑꯗꯒꯤ ꯑꯩꯈꯣꯏꯒꯤ ꯏꯟꯖꯤꯅꯤꯌꯥꯔꯤꯡ ꯏꯟꯁꯇꯤꯇ꯭ꯌꯨꯠꯇ ꯃꯣꯏ ꯀꯦꯝꯄꯁ ꯔꯤꯀ꯭ꯔꯨꯠꯃꯦꯟꯒꯤꯁꯨ ꯂꯥꯛꯏ꯫ ꯑꯗꯨ ꯂꯥꯛꯄꯗ ꯑꯗꯨꯒꯤ ꯊ꯭ꯔꯨꯗ ꯑꯣꯐꯤꯁꯥꯔ ꯑꯣꯏꯅ ꯆꯪꯕ ꯌꯥꯏ꯫ ꯑꯗꯨꯗ ꯅꯠꯇꯅ ꯑꯩꯈꯣꯏ ꯀ꯭ꯂꯥꯁ 12 ꯂꯣꯏꯔꯕ ꯃꯇꯨꯡꯗ ꯑꯩꯈꯣꯏ ꯏꯟꯖꯤꯅꯤꯌꯥꯔꯤꯡ ꯀꯣꯔꯁ ꯇꯧꯅ ꯇꯧꯅ, ꯏꯟꯖꯤꯅꯤꯌꯥꯔꯤꯡ ꯀꯣꯔꯁ ꯇꯧꯔꯒ ꯇꯦꯛꯅꯤꯀꯦꯜ ꯑꯦꯟꯇ꯭ꯔꯤ ꯁ꯭ꯀꯤꯝꯁꯨ ꯂꯩ꯫ ꯑꯗꯨꯃꯥꯏꯅ ꯑꯗꯨꯁꯨ ꯆꯪꯕ ꯌꯥꯏ꯫ ꯑꯗꯨꯇ ꯅꯠꯇꯅ ꯑꯩꯈꯣꯏꯅ ꯁꯤꯝꯄꯜ ꯒ꯭ꯔꯦꯖꯨꯋꯦꯠ ꯂꯣꯏꯔꯕ ꯃꯇꯨꯡꯗ ꯑꯣꯐꯤꯁꯔꯁ ꯇ꯭ꯔꯦꯅꯤꯡ ꯑꯦꯀꯥꯗꯃꯤ, OTAꯅ ꯂꯩ꯫ OTAꯁꯤꯗ CDS exam, Combined Defence Service Exam, ꯑꯩꯈꯣꯏ ꯌꯨꯅꯤꯌꯟ ꯄꯕ꯭ꯂꯤꯛ ꯁꯔꯚꯤꯁ ꯀꯃꯤꯁꯟꯅ ꯂꯧꯕ ꯀꯝꯕꯥꯏꯟ ꯗꯤꯐꯦꯟꯁ ꯁꯔꯚꯤꯁ ꯑꯦꯛꯖꯥꯝꯁꯤ ꯆꯍꯤ ꯑꯃꯗ ꯑꯅꯤꯔꯛ ꯇꯧꯏ ꯃꯥꯁꯨ꯫ ꯑꯗꯨꯃꯥꯏꯅ ꯑꯗꯨꯒꯤ ꯑꯦꯛꯖꯥꯝꯗꯨꯁꯨ ꯊꯥꯔꯒ ꯑꯩꯈꯣꯏ ꯑꯥꯔꯃꯤ ꯑꯣꯐꯤꯁꯥꯔ ꯑꯣꯏꯕ ꯌꯥꯏ꯫ ꯑꯗꯒꯤ ꯈ꯭ꯋꯥꯏꯗꯒꯤ ꯂꯥꯏꯕ ꯑꯃꯁꯨ ꯂꯩ, ꯑꯩꯈꯣꯏꯅ ꯑꯩꯈꯣꯏꯒꯤ ꯂꯣꯀꯦꯜ ꯀꯣꯂꯦꯖꯇ ꯇꯝꯃꯒꯗꯤ, ꯂꯣꯀꯦꯜ ꯀꯣꯂꯦꯖꯇ ꯑꯩꯈꯣꯏꯅ NCCꯁꯦ C certificate ꯄꯥꯏꯅꯕ ꯍꯣꯠꯅꯕꯤꯕ꯫ NCC C certificate ꯄꯥꯏꯔꯒꯗꯤ ꯔꯤꯇꯟ ꯌꯥꯎꯗ꯭ꯔꯒꯁꯨ ꯃꯈꯣꯏ ꯗꯥꯏꯔꯦꯛ ꯏꯟꯇꯔꯚ꯭ꯌꯨꯗ, SSB interview ꯀꯣꯜꯗ ꯇꯧꯔꯒ ꯏꯟꯇꯔꯚ꯭ꯌꯨ ꯗꯥꯏꯔꯦꯛ ꯌꯥꯎꯕ ꯌꯥꯏ꯫ ꯁꯤꯁꯨ ꯔꯨꯠ ꯑꯃꯅꯤ, ꯁꯣꯔꯠꯀꯠ꯫ NCC ꯌꯥꯎꯕꯤꯌꯨ, NCC ꯌꯥꯎꯕꯤꯔꯒ NCC C certificate ꯐꯪꯅꯅꯕ ꯍꯣꯠꯅꯕꯤꯌꯨ꯫ ꯑꯗꯨꯒ ꯁꯤꯒꯤ ꯔꯨꯠꯁꯤꯡꯁꯦ ꯂꯩ ꯍꯥꯏꯕꯁꯤ ꯑꯩ ꯍꯥꯏꯖꯒꯦ꯫ Thank you, sir. Subscribe to our YouTube channel Rushil Education for central government job exams and other important tips, shortcut methods, knowledge, job notification updates, etc.